ꯍꯧꯈꯤꯕ ꯅꯨꯃꯤꯠ ꯅꯤꯅꯤ ꯑꯁꯤꯗ ꯅꯣꯡ ꯂꯦꯞꯇꯅ ꯆꯨꯕꯅ ꯃꯔꯝ ꯑꯣꯏꯔꯒ ꯖꯤꯔꯤꯕꯥꯝ ꯗꯤꯁꯇ꯭ꯔꯤꯛꯇ ꯆꯦꯜꯂꯤꯕ ꯖꯤꯔꯤ ꯇꯨꯔꯦꯜꯒꯤ ꯏꯃꯥꯏ ꯈꯨꯗꯣꯡꯊꯤꯅꯤꯡꯉꯥꯏ ꯑꯣꯏꯕ ꯆꯥꯡꯗ ꯆꯦꯜꯂꯦ꯫ ꯍꯤꯔꯝ ꯑꯁꯤꯒ ꯃꯔꯤ ꯂꯩꯅꯅ ꯖꯤꯔꯤꯕꯥꯝ ꯗꯤꯁꯇ꯭ꯔꯤꯛꯀꯤ DC Krishna ꯀꯨꯃꯥꯔꯅ ꯃꯌꯥꯏ ꯇꯥꯡꯕꯜ ꯂꯧꯗꯨꯅ ꯇꯣꯉꯥꯟ ꯇꯣꯉꯥꯟꯕ ꯗꯤꯄꯥꯔꯠꯃꯦꯟꯠꯀꯤ ꯑꯣꯐꯤꯁꯤꯌꯦꯜꯁꯤꯡꯒꯤ ꯑꯣꯏꯕ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯗꯤꯁꯇ꯭ꯔꯤꯛ ꯑꯁꯤꯒꯤ SPꯕꯨ ꯗꯤꯖꯥꯁꯇꯔ ꯊꯣꯔꯛꯄ ꯃꯇꯝꯗ ꯌꯦꯡꯁꯤꯟꯅꯕ ꯀꯃꯥꯟꯗꯔ ꯑꯣꯏꯅ, ꯑꯗꯨꯒ ADMꯅ ꯗꯦꯄ꯭ꯌꯨꯇꯤ ꯏꯟꯁꯤꯗꯦꯟꯠ ꯀꯃꯥꯟꯗꯔ ꯑꯃꯗꯤ ꯑꯣꯚꯔꯑꯣꯜ ꯏꯟꯆꯥꯔꯖ ꯑꯣꯏꯅ ꯑꯣꯐ ꯑꯣꯄꯔꯦꯁꯟ ꯑꯣꯏꯅ ꯍꯥꯞꯈ꯭ꯔꯦ꯫ ꯏꯁꯤꯡꯒꯤ ꯏꯃꯥꯏ ꯆꯥꯡ ꯍꯦꯟꯒꯠꯂꯛꯄꯅ ꯃꯔꯝ ꯑꯣꯏꯔꯒ ꯗꯤꯁꯇ꯭ꯔꯤꯛ ꯍꯦꯗ ꯑꯣꯐꯤꯁꯤꯌꯦꯜꯁꯤꯡ ꯑꯦꯂꯔꯠ ꯑꯣꯏꯅ ꯂꯩꯅꯕ ꯑꯃꯗꯤ ꯃꯊꯧ ꯅꯤꯡꯊꯤꯅ ꯇꯧꯅꯕ DCꯅ ꯈꯪꯍꯟꯈ꯭ꯔꯦ ꯍꯥꯏꯔꯤ꯫ ꯅꯥꯀꯜ ꯑꯃꯔꯣꯝꯗ ꯗꯤꯁꯇ꯭ꯔꯤꯛ ꯑꯁꯤꯒꯤ ꯃꯅꯨꯡ ꯆꯟꯅ ꯂꯩꯕ ꯀꯥꯃꯔꯒꯥ ꯃꯨꯁꯂꯤꯝ ꯈꯨꯟꯒꯤ ꯈꯣꯏꯆꯣꯊꯨꯞꯇ ꯏꯁꯤꯡ ꯊꯨꯝꯖꯤꯜꯂꯛꯄꯗꯒꯤ ꯈꯨꯟꯖꯥꯁꯤꯡ ꯃꯤꯄꯥꯏꯅꯔꯦ꯫ ꯏꯁꯤꯡꯁꯦ ꯌꯥꯝꯕꯨꯗꯤ ꯌꯥꯝ ꯐꯩ꯫ ꯇꯨꯔꯦꯜꯅꯤ꯫